ꯆꯨꯔꯥꯆꯥꯟꯄꯨꯔ ꯗꯤꯁꯇ꯭ꯔꯤꯛꯀꯤ ꯂꯥꯂꯣꯏꯐꯥꯏ ꯑꯃꯗꯤ ꯗꯣꯡꯌꯥꯡꯗꯒꯤ ꯀꯨꯀꯤ ꯃꯤꯂꯤꯇꯦꯟꯠꯁꯤꯡꯅ ꯁꯨꯒꯨꯅꯨꯗ ꯃꯈꯥ ꯇꯥꯅ ꯑꯀꯟꯕ ꯃꯑꯣꯡꯗ ꯕꯣꯝ ꯀꯥꯞꯁꯤꯜꯂꯛꯄ ꯂꯦꯞꯇ꯭ꯔꯤ ꯖꯤꯡꯒ ꯐꯥꯎꯖꯤꯜꯂꯒ ꯏꯃꯨꯡꯗ ꯕꯣꯝ ꯇꯥꯁꯤꯜꯂꯛꯄꯗꯒꯤ ꯑꯃꯥꯡ ꯑꯇꯥ ꯆꯥꯎꯅ ꯊꯣꯛꯄꯒ ꯂꯣꯏꯅꯅ ꯏꯃꯨꯡ ꯃꯅꯨꯡꯗ ꯑꯀꯤ ꯑꯈꯪ ꯊꯣꯛꯍꯟꯈ꯭ꯔꯦ ꯉꯔꯥꯡ ꯅꯨꯃꯤꯗꯥꯡ ꯄꯨꯡ 11 ꯃꯨꯛ ꯇꯥꯕꯗ ꯀꯨꯀꯤ ꯃꯤꯂꯤꯇꯦꯟꯠꯁꯤꯡꯅ ꯀꯥꯞꯂꯛꯄ ꯕꯣꯝ ꯑꯃ ꯁꯨꯒꯨꯅꯨ ꯃꯌꯥꯏ ꯂꯩꯀꯥꯏ ꯋꯥꯔꯗ ꯅꯝꯕꯔ 3 ꯗ ꯂꯩꯕ 𝗬𝗜𝗡𝗚 ꯃꯣꯏꯔꯥꯡꯅꯤꯡꯊꯧꯒꯤ ꯌꯨꯝꯗ ꯇꯥꯁꯤꯟꯕꯗꯒꯤ ꯆꯥꯎꯅ ꯑꯃꯥꯡ ꯑꯇꯥ ꯊꯣꯛꯈ꯭ꯔꯦ ꯕꯣꯝ ꯑꯗꯨꯅ ꯏꯃꯨꯡꯗ ꯇꯥꯁꯤꯜꯂꯛꯄ ꯑꯗꯨꯗ ꯂꯥꯏꯕꯛ ꯐꯕꯗꯒꯤ ꯏꯃꯨꯡꯒꯤ ꯃꯤꯑꯣꯏꯁꯤꯡꯗꯗꯤ ꯊꯣꯏꯗꯣꯛꯄ ꯑꯁꯣꯛ ꯑꯄꯟ ꯌꯥꯎꯈꯤꯗꯦ ꯊꯧꯗꯣꯛ ꯊꯣꯛꯐꯝꯗ SP ꯀꯛꯆꯤꯡ ꯑꯦꯗꯤꯁꯅꯦꯜ SP SDPO ꯁꯨꯒꯨꯅꯨ ꯑꯃꯗꯤ OC ꯁꯨꯒꯨꯅꯨ ꯄꯨꯂꯤꯁ ꯁ꯭ꯇꯦꯁꯟꯒꯤ ꯀꯥꯡꯕꯨꯁꯤꯡ ꯂꯥꯛꯇꯨꯅ ꯕꯣꯝ ꯄꯣꯈꯥꯏꯈꯤꯕ ꯃꯐꯝ ꯑꯗꯨ ꯌꯦꯡꯁꯤꯟꯈꯤ ꯀꯨꯀꯤ ꯃꯤꯂꯤꯇꯦꯟꯠꯁꯤꯡꯅ ꯉꯁꯤꯁꯨ ꯃꯩꯇꯩꯁꯤꯡꯒꯤ ꯌꯨꯝꯂꯛꯇ ꯕꯣꯝ ꯑꯃꯗꯤ ꯅꯣꯡꯃꯩ ꯀꯥꯞꯁꯤꯟꯗꯨꯅ ꯂꯥꯟꯗꯥꯔꯛꯄꯗ ꯁ꯭ꯇꯦꯠ ꯐꯣꯔꯁ ꯑꯃꯁꯨꯡ ꯈꯨꯟ ꯉꯥꯛꯄ ꯚꯣꯂꯨꯟꯇꯤꯌꯔꯁꯤꯡꯅ ꯍꯟꯗꯨꯅ ꯀꯥꯞꯅꯈꯤ ꯉꯁꯤ ꯏꯃꯨꯡꯗ ꯕꯣꯝ ꯇꯥꯁꯤꯜꯂꯛꯈꯤꯕ ꯊꯧꯗꯣꯛ ꯑꯗꯨꯒꯤ ꯃꯇꯥꯡꯗ ꯁꯨꯒꯨꯅꯨ ꯃꯌꯥꯏ ꯂꯩꯀꯥꯏꯗꯒꯤ ꯌꯨꯝꯂꯦꯝꯕꯝ ꯅꯟꯗꯤꯅꯤꯅ ꯊꯃꯣꯏ ꯁꯣꯛꯅ ꯐꯣꯡꯗꯣꯔꯛꯈꯤꯕꯗ ꯁꯨꯒꯨꯅꯨ ꯑꯁꯤ ꯃꯥꯏꯀꯩ ꯄꯨꯝꯕ ꯀꯨꯀꯤꯁꯤꯡꯅ ꯄꯨꯝꯀꯣꯏ ꯀꯣꯏꯁꯤꯜꯂꯒ ꯂꯩꯕꯅ ꯃꯈꯣꯏꯅ ꯕꯣꯝ ꯌꯥꯎꯅ ꯅꯣꯡꯃꯩ ꯑꯗꯨꯝ ꯀꯥꯞꯊꯔꯛꯇꯨꯅ ꯁꯨꯒꯨꯅꯨꯒꯤ ꯃꯤꯌꯥꯝ ꯌꯥꯝꯅ ꯋꯥꯅ ꯈꯥꯡꯂꯤ ꯉꯔꯥꯡ ꯅꯨꯃꯤꯗꯥꯡꯁꯨ ꯄꯨꯡ 11 ꯃꯨꯛ ꯇꯥꯕꯗ ꯏꯃꯨꯡꯗ ꯂꯩꯔꯤꯉꯩꯗ ꯕꯣꯝ ꯀꯥꯞꯁꯤꯜꯂꯛꯄꯗ ꯌꯨꯝꯗ ꯇꯥꯁꯤꯜꯂꯛꯈꯤꯕꯅꯤ ꯑꯗꯨꯕꯨ ꯂꯥꯏꯕꯛ ꯐꯕꯗꯒꯤ ꯑꯁꯣꯛ ꯑꯄꯟꯗꯤ ꯌꯥꯎꯍꯧꯗ꯭ꯔꯦ ꯃꯍꯥꯛꯅ ꯍꯥꯏ ꯂꯥꯂꯣꯏꯐꯥꯏꯒꯤ ꯀꯨꯀꯤꯁꯤꯡꯅ ꯁꯨꯒꯨꯅꯨꯒꯤ ꯃꯅꯤꯡꯗ ꯂꯩꯔꯤꯕ ꯃꯅꯤꯄꯨꯔ ꯇꯨꯔꯦꯜꯒꯤ ꯋꯥꯡꯃꯗꯒꯤ ꯅꯥꯄꯠ ꯈꯨꯟ ꯄꯨꯝꯕ ꯂꯣꯏꯅ ꯃꯩ ꯊꯥꯗꯣꯛꯈ꯭ꯔꯕ ꯃꯇꯨꯡꯗ ꯍꯧꯖꯤꯛꯅ ꯃꯈꯣꯏꯅ ꯂꯩꯁꯤꯜꯂꯒ ꯀꯣꯝ ꯇꯧꯊꯣꯛꯂꯒ ꯕꯪꯀꯔ ꯀꯌꯥ ꯁꯥꯖꯤꯜꯂꯦ ꯑꯗꯨꯒ ꯁꯨꯒꯨꯅꯨꯗ ꯕꯣꯝ ꯌꯥꯎꯅ ꯅꯣꯡꯃꯩ ꯃꯁꯤꯡ ꯈꯪꯗꯅ ꯉꯁꯤꯁꯨ ꯀꯥꯞꯁꯤꯜꯂꯛꯄ ꯂꯦꯞꯇ꯭ꯔꯤ ꯑꯁꯨꯛ ꯀꯨꯏꯕ ꯊꯥ 10 ꯃꯨꯛꯁꯤ ꯌꯥꯝꯅ ꯋꯥꯅ ꯂꯩꯔꯛꯂꯤꯕꯅꯤ ꯍꯥꯏꯈꯤ ꯃꯃꯥꯡꯗꯁꯨ ꯀꯨꯀꯤ ꯃꯅꯤꯡꯗꯁꯨ ꯀꯨꯀꯤ ꯑꯔꯣꯏꯕꯗꯁꯨ ꯀꯨꯀꯤ ꯃꯌꯥꯝꯅ ꯀꯣꯏꯁꯤꯜꯂꯒ ꯑꯩꯈꯣꯏꯁꯦ ꯂꯩꯕꯁꯦ ꯑꯩꯈꯣꯏ ꯄꯨꯡ 11 ꯇꯥꯕ ꯑꯗꯨꯋꯥꯏꯗ ꯅꯨꯡꯗꯥꯡꯒꯤ ꯕꯣꯝ ꯀꯥꯞꯁꯤꯜꯂꯛꯑꯦ ꯇꯨꯝꯐꯝ ꯆꯥꯐꯝ ꯈꯪꯗꯅ ꯊꯥ 10ꯁꯦ ꯃꯈꯣꯏꯅ ꯑꯩꯈꯣꯏꯁꯦ ꯑꯋꯥꯕꯒꯤꯗ ꯄꯤꯗ ꯂꯩꯔꯦ ꯃꯣꯏꯅ ꯁꯨꯝ ꯋꯥꯡꯕꯗꯒꯤ ꯅꯥꯐꯠ ꯂꯩꯕ ꯈꯨꯟꯁꯦ ꯃꯣꯏꯅ ꯊꯥꯗꯣꯛꯈ꯭ꯔꯒ ꯃꯣꯏꯅ ꯀꯨꯝꯊꯔꯛꯑꯦ ꯕꯪꯀꯔ ꯃꯌꯥꯝ ꯁꯥꯖꯤꯜꯂꯦ ꯀꯣꯝ ꯇꯧꯊꯣꯛꯑꯦ ꯑꯗꯨꯒ ꯉꯥꯛ ꯂꯩꯔ ꯅꯥꯎꯔꯤ ꯈꯔ ꯀꯥꯞꯁꯤꯜꯂꯛ ꯉꯥꯛ ꯂꯩꯔ ꯕꯣꯝ ꯈꯔ ꯀꯥꯞꯁꯤꯜꯂꯛ ꯉꯥꯛ ꯂꯩꯔ ꯅꯣꯡꯃꯩ ꯈꯔ ꯀꯥꯞꯁꯤꯜꯂꯛ ꯊꯥ 10ꯁꯦ ꯑꯩꯈꯣꯏ ꯄꯣꯊꯥꯐꯝ ꯈꯪꯗꯅ ꯉꯁꯤ ꯐꯥꯎꯁꯤꯗ ꯂꯦꯜꯂꯛꯑꯕꯅꯤ ꯊꯦꯡꯅ ꯅꯣꯡꯃꯩ ꯀꯥꯞꯄ ꯂꯦꯞꯃꯟꯗꯕꯗꯨꯗ ꯄꯨꯡ 10:30ꯗ ꯑꯩ ꯍꯟꯖꯤꯜꯂꯒ ꯙꯨꯛ ꯊꯥꯔꯤꯉꯩꯗ ꯕꯣꯝꯁꯦ ꯑꯃꯨꯛ ꯇꯥꯔꯦ ꯑꯗꯨꯕꯨ ꯑꯩꯒꯤ ꯏꯆꯥꯅꯨꯄꯥꯒꯤ ꯀꯥꯗ ꯇꯥꯕ ꯑꯣꯏꯕꯅ ꯑꯩꯅ ꯁꯅꯥꯃꯍꯤ ꯀꯥꯗ ꯂꯩꯕꯅ ꯑꯗꯨꯕꯨ ꯕꯣꯝ ꯇꯥꯕꯁꯦ ꯑꯁꯤ ꯑꯩꯕꯨꯗꯤ ꯁꯣꯛꯇꯦ ꯍꯥꯏꯔꯕꯁꯨ ꯑꯩꯒꯤ ꯊꯋꯥꯏꯁꯦ ꯅꯤꯛ ꯂꯥꯎꯈꯤꯕꯗꯀꯣ ꯆꯥꯛꯁꯨ ꯆꯥꯛꯈꯣꯝ ꯑꯃꯐꯥꯎ ꯆꯥꯕ ꯌꯥꯗ꯭ꯔꯦ ꯋꯥꯕꯅ ꯏꯁꯥꯁꯦ ꯉꯔꯥꯡꯗꯒꯤ ꯅꯤꯛꯈꯤꯕꯅ ꯉꯁꯤ ꯐꯥꯎꯁꯦ ꯅꯥꯀꯣꯡꯁꯨ ꯌꯩꯁꯤꯜꯂꯦ ꯄꯪꯁꯤꯜꯂꯦ ꯆꯥꯕꯁꯨ ꯌꯥꯗ꯭ꯔꯦ ꯆꯥꯗꯅ ꯁꯤꯗꯣꯔꯤꯕ꯭ꯔꯥ ꯅꯣꯡꯃꯩꯅ ꯄꯥꯜꯂ ꯁꯤꯗꯣꯔꯤꯕ꯭ꯔꯥ ꯑꯩꯈꯣꯏ ꯀꯔꯝꯍꯥꯏꯅ ꯍꯤꯡꯉꯣ ꯍꯥꯏꯕ ꯁꯔꯀꯥꯔꯅ ꯑꯃꯨꯛꯇꯗꯤ ꯃꯤꯠꯌꯦꯡ ꯆꯪꯕꯤꯌꯣ ꯍꯥꯏꯅ ꯑꯩꯅ ꯁꯨꯒꯨꯅꯨ ꯃꯥꯏꯀꯩꯗꯒꯤ ꯍꯥꯏꯖꯔꯤ